ꯃꯌꯥꯝꯕꯨ ꯔꯥꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯁꯖꯤ ꯑꯃꯗꯤ ꯇꯦꯅꯋꯥ꯫ ꯂꯧꯕꯤꯔꯁꯤ, ꯁꯖꯤ ꯑꯃꯗꯤ ꯇꯦꯅꯋꯥ꯫ ꯏꯃꯥꯗꯣ ꯆꯤꯡꯗ ꯂꯁꯤꯡ ꯂꯧꯔꯨꯒꯅꯤ ꯆꯠꯈꯤꯕꯅꯤ, ꯑꯗꯨꯕꯨ ꯂꯝꯕꯤꯗ ꯁꯖꯤ ꯑꯃ ꯊꯦꯡꯅꯔꯦ꯫ ꯗꯥꯎ ꯌꯥꯔꯔꯣꯏ ꯍꯥꯏꯗꯨꯅ ꯍꯜꯂꯛꯂꯦ꯫ ꯅꯨꯃꯤꯗꯥꯡꯗ ꯃꯌꯥꯝꯅ ꯋꯥꯔꯤ ꯂꯤꯌꯨ ꯍꯥꯏꯔꯕꯗ, ꯏꯃꯥꯅ ꯉꯁꯤꯗꯤ ꯁꯖꯤꯒꯤ ꯋꯥꯔꯤ ꯑꯣꯏꯅ ꯂꯤꯔꯒꯦ ꯍꯥꯏꯔꯛꯏ꯫ ꯌꯥꯝꯅ ꯃꯨꯟꯅ ꯇꯤꯟꯅꯕ ꯖꯥꯠꯅꯤ꯫ ꯆꯥꯕ, ꯇꯨꯝꯕ, ꯀꯣꯏꯕ ꯏꯊꯥ ꯊꯥꯅꯗꯦ꯫ ꯑꯆꯦꯠꯄ ꯃꯔꯨꯞꯅꯤ ꯃꯈꯣꯏ ꯑꯅꯤ꯫ ꯃꯇꯝꯒꯤ ꯃꯇꯨꯡ ꯏꯟꯅ ꯌꯨꯝ ꯀꯩ ꯄꯥꯟꯅꯔꯦ, ꯃꯇꯝ ꯈꯔ ꯊꯥꯗꯣꯛꯅꯔꯨꯔꯦ꯫ ꯅꯣꯡꯃ ꯃꯈꯣꯏ ꯑꯅꯤ ꯂꯝꯍꯥꯡ ꯑꯃꯗ ꯄꯨꯜꯂꯔꯦ꯫ ꯀꯨꯏꯅ ꯎꯅꯔꯨꯗꯕ ꯃꯔꯨꯞ ꯑꯅꯤꯗꯣ ꯑꯋꯥ ꯅꯨꯡꯉꯥꯏ ꯋꯥꯔꯤ ꯀꯌꯥ ꯁꯥꯟꯅꯩ꯫ ꯇꯣꯃꯥꯅ, "ꯃꯔꯨꯞ, ꯑꯩꯗꯤ ꯁꯖꯤ ꯑꯣꯟꯕ ꯉꯝꯃꯤ꯫" ꯕꯥꯕꯨꯅ ꯃꯈꯥ ꯇꯥꯔꯛꯏ, "ꯃꯔꯨꯞ, ꯑꯩꯁꯨ ꯇꯦꯅꯋꯥ ꯑꯣꯟꯕ ꯉꯝꯃꯤ꯫" "ꯑꯗꯨꯗꯤ ꯑꯩꯈꯣꯏ ꯑꯅꯤ ꯑꯣꯟꯗꯨꯅ ꯌꯦꯡꯅꯁꯤꯗꯣ꯫" "ꯐꯔꯦ" ꯍꯥꯏꯗꯨꯅ ꯕꯥꯕꯨꯅ ꯇꯦꯅꯋꯥ ꯑꯣꯟꯗꯨꯅ ꯄꯥꯏꯗꯨꯅ ꯑꯍꯥꯡꯕ ꯃꯥꯂꯪꯗ ꯁꯥꯟꯅꯔꯤ꯫ ꯇꯣꯃꯥꯅ ꯁꯖꯤ ꯑꯣꯟꯗꯨꯅ ꯆꯦꯟ ꯆꯣꯡꯗꯨꯅ ꯁꯥꯟꯅꯔꯤ꯫ ꯇꯣꯃꯥꯅ ꯑꯣꯟꯕ ꯁꯖꯤꯗꯨꯅ, "ꯑꯩꯒꯤ ꯃꯔꯨꯞ ꯕꯥꯕꯨꯗꯤ ꯏꯅꯥꯛ ꯀꯩꯔꯥꯛ ꯈꯨꯟꯕ ꯃꯆꯥꯅꯤ꯫ ꯑꯩ ꯃꯥꯒꯤ ꯍꯛꯆꯥꯡꯁꯤꯗ ꯆꯪꯂꯒꯦ" ꯈꯟꯗꯨꯅ ꯐꯠ ꯆꯦꯜꯂꯛꯇꯨꯅ ꯕꯥꯕꯨꯒꯤ ꯍꯛꯆꯥꯡꯗꯨꯗ ꯆꯪꯈ꯭ꯔꯦ꯫ ꯐꯨꯛ ꯍꯧꯒꯠꯂꯒ ꯃꯁꯥꯒꯤ ꯍꯛꯆꯥꯡ ꯄꯣꯂꯥꯡꯗꯣ ꯊꯥꯡꯅ ꯁꯤꯡꯀꯨꯞ ꯁꯥꯅ ꯌꯥꯟꯊꯠꯂꯦ꯫ ꯇꯦꯅꯋꯥꯗꯨ ꯉꯥꯏꯍꯥꯛ ꯃꯥꯂꯪꯒꯤ ꯏꯄꯣꯝꯗ ꯁꯥꯟꯅꯔꯨꯔꯒ ꯄꯥꯏꯔꯛꯂꯦ꯫ ꯃꯥꯒꯤ ꯍꯛꯆꯥꯡꯗ ꯇꯣꯃꯥꯅ ꯆꯪꯗꯨꯅ ꯂꯩꯔꯝꯕꯗꯨꯗ, "ꯃꯔꯨꯞ, ꯀꯔꯤꯅꯣ ꯅꯪꯅ ꯇꯧꯔꯤꯕꯁꯤꯕꯣ? ꯅꯁꯥꯒꯤ ꯍꯛꯆꯥꯡꯗ ꯆꯪꯗꯅ ꯑꯩꯒꯤ ꯍꯛꯆꯥꯡꯗ ꯆꯪꯂꯤꯕꯁꯤꯕꯣ?" ꯇꯣꯃꯥꯅ, "ꯃꯔꯨꯞ, ꯃꯇꯝ ꯀꯨꯏꯔꯦ ꯑꯩꯅ ꯅꯪꯒꯤ ꯍꯛꯆꯥꯡ ꯄꯥꯝꯂꯛꯂꯤꯕꯁꯤ꯫ ꯍꯧꯖꯤꯛꯇꯤ ꯅꯪꯒꯤ ꯂꯟ ꯊꯨꯝ ꯄꯨꯝꯅꯃꯛ ꯑꯩꯒꯤ ꯑꯣꯏꯔꯅꯤꯗꯣ꯫" ꯎꯄꯥꯏ ꯂꯩꯇ꯭ꯔꯕ ꯇꯦꯅꯋꯥꯗꯣ ꯇꯣꯃꯥꯟꯒꯤ ꯍꯛꯆꯥꯡꯗ ꯆꯪꯒꯦ ꯌꯦꯡꯂꯨꯕꯗꯗꯤ, ꯁꯤꯡꯀꯨꯞ ꯁꯥꯅ ꯌꯥꯟꯊꯠꯂꯝꯕꯗꯨꯗ ꯆꯪꯕ ꯌꯥꯗ꯭ꯔꯦ꯫ ꯅꯤꯡꯉꯝꯗꯅ ꯇꯦꯅꯋꯥꯗꯣ ꯄꯥꯏꯈ꯭ꯔꯦ꯫ ꯇꯣꯃꯥꯟ ꯕꯥꯕꯨ ꯑꯣꯏꯅ ꯌꯨꯝꯗ ꯂꯥꯛꯑꯦ꯫ ꯍꯛꯆꯥꯡ ꯀꯌꯥꯇꯤ ꯍꯣꯡꯗꯕꯅꯤꯅ ꯀꯅꯥꯁꯨ ꯈꯪꯗꯦ꯫ ꯃꯥꯒꯤ ꯂꯝꯆꯠ ꯁꯥꯖꯠ, ꯋꯥꯉꯥꯡ ꯁꯉꯥꯡꯗꯤ ꯍꯣꯡꯏ꯫ ꯃꯥꯒꯤ ꯅꯨꯄꯤꯅ, "ꯀꯔꯤꯅꯣ ꯍꯟꯗꯛ ꯃꯥꯒꯤ ꯑꯍꯣꯡꯕꯁꯤꯕꯣ? ꯃꯍꯧꯁꯥꯒ ꯏꯃꯥꯟ ꯃꯥꯟꯅꯗꯦ꯫ ꯀꯔꯤ ꯍꯥꯏꯖꯤꯟꯕꯤꯔꯕ ꯖꯥꯠꯅꯣ?" ꯑꯁꯨꯝꯅ ꯃꯇꯝ ꯈꯔ ꯍꯧꯈ꯭ꯔꯦ꯫ ꯅꯣꯡꯃ ꯅꯨꯄꯤꯗꯨꯅ ꯄꯨꯈ꯭ꯔꯤꯗ ꯏꯁꯤꯡ ꯁꯣꯛꯅꯕ ꯊꯣꯛꯂꯛꯏ꯫ ꯅꯨꯃꯤꯗꯥꯡ ꯋꯥꯏꯔꯝꯒꯤ ꯉꯪꯂꯥꯅꯕ ꯅꯨꯃꯤꯠꯀꯤ ꯃꯁꯦꯛꯅ ꯌꯩꯕꯗ ꯎꯄꯥꯟ ꯋꯥꯄꯥꯟ ꯈꯤꯕꯤꯛꯅ ꯁꯅꯥ ꯃꯆꯨ ꯂꯥꯛꯄꯒꯨꯝ ꯅꯤꯡꯊꯤꯖꯩ꯫ ꯎꯔꯣꯛꯀꯤ ꯄꯔꯦꯡꯅ ꯆꯤꯡꯌꯥ ꯄꯛꯅ ꯄꯥꯏꯕꯗꯣ, ꯑꯉꯧꯕ ꯆꯦ ꯄꯔꯦꯡꯅ ꯃꯥꯂꯪꯒꯤ ꯁꯥꯎꯍꯨꯝꯗ ꯍꯥꯏ ꯍꯨꯝꯕꯒꯨꯝ ꯐꯖꯩ꯫ ꯄꯨꯛꯅꯤꯡ ꯍꯨꯔꯕ ꯐꯖꯔꯕ ꯃꯌꯥꯝꯗꯨ ꯌꯦꯡꯗꯨꯅ ꯉꯥꯏꯍꯥꯛ ꯂꯦꯞꯇꯨꯅ ꯂꯩꯔꯦ꯫ ꯕꯥꯕꯨꯅ ꯑꯣꯟꯕ ꯇꯦꯅꯋꯥꯗꯨꯅ ꯄꯨꯈ꯭ꯔꯤ ꯃꯄꯥꯟꯒꯤ ꯍꯩꯅꯧ ꯄꯥꯝꯕꯤꯗꯨꯗ ꯇꯣꯡꯗꯨꯅ ꯍꯥꯏꯔꯛꯏ, "ꯆꯥꯟꯅꯕꯤ, ꯅꯪꯕꯨ ꯀꯔꯝ ꯇꯧꯔꯤꯕꯒꯦ?" ꯈꯣꯟꯖꯦꯜꯗꯨ ꯇꯥꯕꯗ ꯂꯩꯗꯨꯅ ꯌꯦꯡꯂꯛꯏ꯫ ꯇꯦꯅꯋꯥꯗꯨꯅ ꯃꯈꯥ ꯇꯥꯔꯛꯏ, "ꯑꯩ ꯅꯪꯒꯤ ꯅꯄꯨꯔꯣꯏꯕꯅꯤ꯫" ꯅꯨꯄꯤꯗꯨꯅ ꯉꯛꯅ, "ꯀꯔꯤꯅꯣ ꯍꯥꯏꯔꯤꯕꯁꯤꯕꯣ? ꯚꯥꯞ ꯇꯥꯕ ꯉꯝꯗ꯭ꯔꯦ꯫" ꯇꯦꯅꯋꯥꯅ, "ꯆꯥꯟꯅꯕꯤ, ꯑꯩꯁꯦ ꯇꯦꯅꯋꯥ ꯑꯣꯟꯗꯨꯅ ꯂꯩꯕ ꯀꯨꯏꯔꯦ꯫ ꯅꯪꯒꯤ ꯅꯅꯥꯛꯇ ꯂꯩꯔꯤꯕ ꯅꯨꯄꯥꯗꯣ ꯑꯩꯒꯤ ꯃꯔꯨꯞ ꯇꯣꯃꯥꯅꯦ꯫ ꯑꯩꯈꯣꯏ ꯑꯅꯤ ꯃꯍꯩ ꯍꯩꯕ ꯄꯨꯊꯣꯛꯅꯕꯗ ꯃꯥꯅ ꯁꯖꯤ, ꯑꯩꯅ ꯇꯦꯅꯋꯥ ꯑꯣꯜꯂꯦ꯫ ꯃꯥꯅ ꯃꯥꯒꯤ ꯍꯛꯆꯥꯡꯗ ꯆꯪꯗꯗꯨꯅ ꯑꯩꯒꯤ ꯍꯛꯆꯥꯡꯗ ꯆꯪꯂꯒ ꯃꯥꯒꯤ ꯍꯛꯆꯥꯡꯗꯨꯅ ꯁꯤꯡꯀꯨꯞ ꯁꯥꯅ ꯌꯥꯟꯊꯠꯇꯨꯅ ꯃꯥꯡꯍꯟꯈ꯭ꯔꯦ꯫ ꯅꯨꯃꯤꯠꯇꯨꯗꯒꯤ ꯅꯪꯕꯨ ꯉꯥꯏꯗꯨꯅ ꯂꯩꯔꯛꯄꯅꯦ꯫" ꯃꯥꯒꯤ ꯅꯨꯄꯤꯅ ꯀꯞ ꯀꯞꯇꯨꯅ ꯍꯥꯏꯔꯛꯏ, "ꯏꯕꯨꯡꯉꯣ, ꯑꯩ ꯍꯤꯡꯖꯅꯤꯡꯗ꯭ꯔꯦ꯫ ꯀꯔꯝꯅ ꯑꯃꯨꯛ ꯅꯍꯥꯛꯀꯤ ꯍꯥꯟꯅꯒꯤ ꯐꯤꯕꯝꯗ ꯍꯟꯖꯤꯟꯒꯗꯒꯦ ꯇꯥꯛꯄꯤꯌꯨ꯫" ꯇꯦꯅꯋꯥꯅ ꯍꯥꯏꯔꯛꯏ, "ꯅꯪꯅ ꯃꯉꯣꯟꯗ ꯁꯖꯤ ꯑꯣꯟꯕ ꯃꯤꯅ ꯍꯩ ꯍꯥꯏꯅꯩ꯫ ꯑꯩ ꯁꯖꯤ ꯍꯥꯏꯕꯗꯨ ꯃꯁꯛ ꯈꯪꯗ꯭ꯔꯦ꯫ ꯑꯃꯨꯛꯇ ꯑꯣꯟꯕꯤꯌꯨ ꯍꯥꯏꯅ ꯉꯥꯡꯕꯤꯌꯨ꯫ ꯃꯥꯅ ꯁꯖꯤ ꯑꯣꯟꯈ꯭ꯔꯤꯉꯩꯗ ꯑꯩꯅ ꯑꯩꯒꯤ ꯍꯛꯆꯥꯡ ꯄꯣꯂꯥꯡꯗ ꯆꯪꯍꯧꯒꯅꯤ꯫" ꯋꯥꯔꯤ ꯄꯨꯝꯅꯃꯛ ꯁꯤꯟꯅꯔꯦ꯫ ꯅꯨꯄꯤꯗꯨ ꯏꯁꯤꯡ ꯁꯣꯛꯇꯨꯅ ꯀꯥꯔꯛꯂꯦ꯫ ꯑꯍꯤꯡ ꯑꯣꯏꯔꯕꯗ ꯅꯨꯄꯤꯗꯨꯅ ꯃꯥꯒꯤ ꯅꯨꯄꯥꯗꯨꯗ ꯍꯥꯏ, "ꯉꯁꯤꯗꯤ ꯑꯩ ꯋꯥ ꯑꯃꯠꯇ ꯍꯥꯏꯖꯒꯦ, ꯌꯥꯕꯤꯒꯅꯤ ꯍꯥꯏꯅ ꯋꯥꯁꯛꯄꯤꯌꯨ꯫" ꯅꯨꯄꯥꯗꯨꯅ, "ꯀꯔꯤ ꯋꯥꯅꯣꯅꯦ?" "ꯏꯕꯨꯡꯉꯣ, ꯅꯪꯗꯤ ꯃꯤꯅ ꯍꯥꯏꯅꯩ ꯁꯖꯤ ꯑꯣꯟꯕ ꯉꯝꯃꯤ ꯍꯥꯏꯅ꯫ ꯑꯩꯗꯤ ꯄꯣꯛꯂꯛꯄꯗꯒꯤ ꯁꯖꯤ ꯍꯥꯏꯕꯗꯨ ꯎꯖꯗ꯭ꯔꯤ꯫ ꯑꯗꯨꯅ ꯑꯩ ꯌꯥꯝꯅ ꯌꯦꯡꯅꯤꯡꯉꯤ꯫" ꯅꯨꯄꯥꯗꯨꯅ ꯍꯥꯏꯔꯛꯏ, "ꯑꯦ, ꯐꯔꯦ, ꯅꯪꯅ ꯁꯖꯤ ꯎꯗ꯭ꯔꯤ ꯍꯥꯏꯔꯕꯅꯤꯅ ꯑꯣꯟꯕ ꯇꯥꯔꯦꯗꯅ꯫ ꯑꯗꯣ ꯀꯅꯥ ꯑꯃꯠꯇꯗ ꯈꯪꯍꯟꯕꯗꯤ ꯌꯥꯗꯦꯀꯣ꯫" ꯅꯨꯄꯤꯗꯨꯅ, "ꯈꯪꯍꯟꯖꯔꯣꯏ, ꯑꯣꯟꯗ ꯑꯣꯟꯕꯤꯌꯨ꯫ ꯂꯥꯛꯑꯣ" ꯍꯥꯏꯗꯨꯅ ꯃꯈꯣꯏ ꯑꯅꯤ ꯃꯄꯥꯟꯗ ꯊꯣꯛꯂꯛꯂꯦ꯫ "ꯁꯨꯃꯥꯡꯗ ꯑꯣꯜꯂꯕꯗꯤ ꯀꯅꯥꯒꯨꯝꯕꯅ ꯎꯈꯤꯕ ꯌꯥꯏ꯫ ꯄꯨꯈ꯭ꯔꯤ ꯃꯄꯥꯟꯗ ꯆꯠꯁꯤ꯫" ꯄꯨꯈ꯭ꯔꯤ ꯃꯄꯥꯟ ꯇꯝꯅ ꯂꯥꯛꯑꯦ ꯃꯈꯣꯏ ꯑꯅꯤ꯫ 14ꯅꯤ ꯄꯥꯟꯕ ꯊꯥꯖꯅ ꯂꯩꯆꯤꯟ ꯅꯣꯡꯐꯥꯏ ꯊꯥꯡꯗꯅ ꯄꯨꯝꯂꯪ ꯂꯪꯅ ꯉꯥꯜꯂꯤ꯫ ꯇꯥꯏꯕꯪꯒꯤ ꯖꯤꯕ ꯄꯨꯝꯅꯃꯛ ꯂꯣꯏꯅ ꯇꯨꯝꯈꯨꯟ ꯇꯥꯟꯈ꯭ꯔꯦ꯫ ꯀꯧꯖꯦꯡ ꯍꯥꯔꯧ ꯈꯣꯡꯕ ꯅꯠꯇꯅ ꯈꯣꯟꯖꯦꯜ ꯑꯃꯠꯇ ꯇꯥꯗ꯭ꯔꯦ꯫ ꯄꯨꯈ꯭ꯔꯤ ꯃꯄꯥꯟꯗ ꯃꯈꯣꯏ ꯑꯅꯤ ꯊꯨꯡꯂꯔꯦ꯫ ꯕꯥꯕꯨ ꯁꯥꯔꯤꯕ ꯅꯨꯄꯥꯗꯨꯅ, "ꯅꯪ ꯃꯐꯝꯁꯤꯗ ꯐꯝꯃꯨ, ꯑꯩ ꯁꯖꯤ ꯑꯣꯜꯂꯒꯦ" ꯍꯥꯏꯗꯨꯅ ꯂꯣꯡꯅ ꯍꯤꯞꯈ꯭ꯔꯦ꯫ ꯃꯟꯇ꯭ꯔ ꯁꯣꯟꯗꯨꯅ ꯃꯁꯥ ꯄꯨꯝꯅꯃꯛ ꯅꯥꯟꯕꯗ ꯃꯊ꯭ꯋꯥꯏꯗꯨ ꯁꯖꯤ ꯑꯣꯟꯗꯨꯅ ꯆꯦꯟꯈ꯭ꯔꯦ꯫ ꯊꯥꯕꯜꯒꯤ ꯏꯄꯣꯝꯗ ꯆꯦꯟ ꯆꯣꯡꯗꯨꯅ ꯁꯥꯟꯅꯔꯤ꯫ ꯁꯣꯝꯗꯅ ꯇꯦꯅꯋꯥꯅ ꯃꯅꯥ ꯄꯨꯝꯕ ꯍꯩꯅꯧ ꯃꯁꯥꯗꯒꯤ ꯐꯠ ꯄꯥꯏꯊꯔꯛꯇꯨꯅ ꯃꯁꯥꯒꯤ ꯍꯛꯆꯥꯡꯗ ꯆꯪꯈ꯭ꯔꯦ꯫ ꯐꯨꯛ ꯍꯧꯒꯠꯂꯒ ꯃꯥꯒꯤ ꯆꯥꯟꯅꯕꯤꯗ ꯍꯥꯏꯔꯛꯏ, "ꯄꯨꯡꯐꯝ ꯑꯁꯤꯕꯨ ꯉꯥꯏꯔꯛꯄ ꯀꯨꯏꯔꯕꯅꯤ, ꯂꯥꯎ, ꯌꯨꯝꯗ ꯆꯠꯂꯁꯤ꯫" ꯁꯖꯤꯗꯨ ꯆꯦꯜꯂꯛꯏ꯫ ꯕꯥꯕꯨ ꯍꯧꯒꯠꯇꯨꯅ ꯂꯩꯔꯝꯕꯗꯨꯗ ꯃꯁꯥꯗꯨ ꯊꯛ ꯊꯛ ꯅꯤꯛꯏ꯫ ꯕꯥꯕꯨꯅ, "ꯑꯩꯒꯤ ꯑꯁꯦꯡꯕ ꯍꯛꯆꯥꯡ ꯐꯪꯖꯔꯦ꯫ ꯃꯇꯝ ꯑꯃꯗ ꯃꯔꯨꯞꯅ ꯅꯕꯨꯛꯆꯦꯜ ꯈꯔ ꯄꯤꯛꯈꯤꯕꯗꯒꯤ ꯑꯩꯒꯤ ꯂꯟ ꯊꯨꯝ ꯄꯥꯝꯗꯨꯅ ꯅꯁꯥꯒꯤ ꯍꯛꯆꯥꯡ ꯀꯌꯥꯠꯄꯨ ꯁꯤꯡꯀꯨꯞ ꯁꯥꯅ ꯃꯥꯡꯍꯟꯖꯈꯤꯕ ꯑꯗꯨꯒꯤ ꯃꯍꯩꯅ ꯉꯁꯤꯗꯤ ꯅꯍꯥꯛ ꯁꯖꯤ ꯑꯣꯟꯗꯨꯅ ꯑꯗꯨꯃꯛ ꯂꯩꯕ ꯇꯥꯔꯦꯗꯣ꯫ ꯑꯩꯒꯤ ꯅꯨꯡꯁꯤꯔꯕ ꯃꯔꯨꯞ, ꯍꯣ ꯇꯥꯏꯕꯪ ꯖꯤꯕꯅ ꯈꯪꯍꯧꯕ ꯑꯣꯏꯔꯁꯅꯨ, ꯃꯤꯒꯤ ꯃꯥꯡꯅꯕ ꯁꯤꯟꯕ ꯃꯤꯗꯤ ꯃꯁꯥꯁꯨ ꯃꯥꯡꯏ ꯍꯥꯏꯕꯁꯦ꯫ ꯑꯁꯨꯛꯄꯗ ꯂꯩꯗꯨꯅ ꯇꯥꯏꯕꯪꯒꯤ ꯐꯠꯇꯕ ꯄꯥꯎ ꯄꯨꯕꯤꯔꯣ꯫ ꯈꯨꯜꯂꯛ ꯂꯩꯔꯛꯇ ꯁꯖꯤ ꯆꯪꯂꯕꯗꯤ ꯈꯨꯟ ꯑꯗꯨ ꯑꯋꯥꯕ ꯇꯥꯕ ꯑꯣꯏꯁꯅꯨ꯫ ꯂꯪꯐꯩ ꯆꯠꯄ ꯃꯤꯅ ꯁꯖꯤ ꯊꯦꯡꯅꯔꯕꯗꯤ ꯑꯋꯥꯕ ꯅꯪꯕ ꯑꯣꯏꯁꯅꯨ꯫ ꯆꯠꯂꯣ ꯃꯔꯨꯞ, ꯀꯥꯏꯅꯔꯁꯤ꯫ ꯋꯥꯔꯤꯁꯤ ꯂꯩꯕꯅ ꯑꯩꯅ ꯊꯕꯛ ꯆꯠꯇꯅ ꯍꯜꯂꯛꯄꯅꯤ꯫ ꯑꯉꯥꯡꯁꯥ, ꯃꯇꯝ ꯈꯨꯗꯤꯡꯃꯛꯇ ꯃꯤꯒꯤ ꯃꯥꯡꯅꯕ ꯁꯤꯟꯒꯦ ꯈꯟꯒꯅꯨꯀꯣ꯫" ꯃꯥꯒꯤ ꯅꯨꯡꯁꯤꯔꯕ ꯃꯔꯨꯞꯇꯨꯕꯨ ꯂꯟ ꯊꯨꯝ ꯈꯔ ꯄꯥꯝꯂꯨꯕꯗꯒꯤ ꯃꯥꯡꯅꯕ ꯁꯤꯜꯂꯨꯕ꯭ꯔꯥ ꯍꯥꯏꯕꯕꯨ ꯃꯁꯥ ꯑꯣꯏꯅ ꯃꯥꯡꯈ꯭ꯔꯤꯕꯗꯨꯅꯤ꯫ ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ꯫ ꯑꯅꯧ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯂꯦꯞꯇꯅ ꯑꯃꯨꯛ ꯄꯨꯖꯔꯛꯈꯤꯒꯦ꯫ ꯉꯁꯤꯒꯤ ꯑꯣꯏꯅꯗꯤ ꯀꯥꯏꯅꯔꯁꯤ꯫